ꯅꯦꯍꯔꯨ ꯌꯨꯕ ꯀꯦꯟꯗ꯭ꯔ ꯁꯪꯒꯊꯟ ꯏꯝꯐꯥꯜꯒꯤ zonal director J Riva, Manipur State Commission for Protection of Child Rightꯀꯤ ꯅꯕꯆꯟꯗ꯭ꯔꯅꯆꯤꯡꯕ ꯃꯤꯑꯣꯏ ꯀꯌꯥꯅ ꯁꯔꯨꯛ ꯌꯥꯈꯤ꯫ ꯇꯣꯉꯥꯟ ꯇꯣꯉꯥꯟꯕ ꯗꯤꯁꯇ꯭ꯔꯤꯛꯇꯒꯤ ꯂꯥꯛꯄ ꯀꯥꯡꯂꯨꯞ ꯀꯌꯥꯒꯤ ꯃꯤꯑꯣꯏ 150 ꯍꯦꯟꯕꯅ ꯁꯔꯨꯛ ꯌꯥꯈꯤ꯫ ꯋꯥ ꯉꯥꯡꯈꯤꯕꯁꯤꯡꯅ ꯐꯣꯡꯗꯣꯛꯅꯈꯤꯕꯗ, ꯑꯁꯤꯒꯨꯝꯕ ꯀꯦꯝꯞ ꯑꯁꯤꯅ ꯂꯝꯗꯝ ꯑꯁꯤꯗ ꯂꯩꯔꯤꯕ ꯅꯍꯥꯁꯤꯡꯒꯤ ꯃꯔꯛꯇ ꯍꯦꯟꯅ ꯅꯨꯡꯁꯤ ꯆꯥꯟꯅꯕ ꯄꯨꯔꯛꯄ ꯉꯝꯒꯅꯤ ꯍꯥꯏꯕ ꯋꯥꯐꯝꯁꯤꯡ ꯊꯝꯂꯝꯈꯤ꯫ ꯑꯦꯝ ꯄ꯭ꯔꯤꯊꯤꯕꯤꯔꯥꯖꯅ ꯃꯅꯤꯄꯨꯔꯗ ꯀꯅꯥꯒꯨꯝꯕ ꯈꯔꯅ ꯊꯨꯒꯥꯏꯅꯕ ꯍꯣꯠꯅꯔꯤꯕꯁꯤ ꯑꯩꯈꯣꯏ ꯄꯨꯟꯅ ꯑꯆꯧꯕ ꯊꯧꯗꯥꯡ ꯂꯧꯗꯨꯅ ꯊꯦꯡꯅꯃꯤꯟꯅꯁꯤ꯫ ꯌꯨꯊ ꯑꯦꯐꯤꯌꯔꯁꯅ ꯅꯍꯥꯁꯤꯡꯒꯤ ꯀꯥꯟꯅꯒꯗꯕ ꯊꯕꯛ ꯊꯧꯔꯝ ꯀꯌꯥ ꯄꯥꯏꯈꯠꯅꯕ ꯍꯣꯠꯅꯔꯤ ꯍꯥꯏꯈꯤ꯫ We have different ꯑꯩꯈꯣꯏꯒꯤ dialects, more than 30, 35 ꯑꯩꯈꯣꯏꯒꯤ different dialects ꯂꯩ꯫ ꯃꯌꯥꯝꯅ ꯍꯥꯏꯅꯩ, ꯑꯩꯗꯤ ꯁꯨꯃꯥꯏꯅ ꯃꯅꯤꯄꯨꯔꯗꯗꯤ every 5 to 10 kilometers a dialect changes. Kilometre 5-10 ꯈꯨꯗꯤꯡꯒꯤ ꯗꯥꯏꯂꯦꯛ ꯑꯃ ꯆꯦꯟꯖ ꯇꯧꯏ꯫ ꯑꯗꯨꯅ ꯃꯁꯤ we are ꯑꯩꯈꯣꯏꯒꯤ ꯃꯅꯨꯡꯁꯤꯗ ꯑꯩꯈꯣꯏ ꯀꯣꯃꯟ ꯑꯣꯏꯕ ꯑꯩꯈꯣꯏꯒꯤ ꯃꯩꯇꯩꯂꯣꯟ ꯑꯩꯈꯣꯏꯁꯦ ꯄꯨꯔꯥ ꯐꯥꯁꯟ ꯇꯧꯔꯒ ꯕꯣꯟꯗꯤꯡ ꯑꯃ ꯑꯣꯏꯅ ꯇꯧꯔꯒ ꯑꯩꯈꯣꯏꯅ ꯉꯥꯡꯅꯕꯅꯦꯕ꯫ ꯑꯗꯨ ꯁꯤꯗꯩꯁꯤꯗ ꯑꯩꯅ ꯊꯝꯅꯤꯡꯕꯁꯤ, ꯁꯨꯛ ꯐꯖꯈ꯭ꯔꯕ ꯑꯩꯈꯣꯏꯒꯤ ꯀꯜꯆꯔꯦꯜ ꯍꯦꯔꯤꯇꯦꯖ, ꯑꯗꯨꯒ ꯑꯩꯈꯣꯏ ꯗꯤꯐ꯭ꯔꯦꯟ ꯗꯤꯐ꯭ꯔꯦꯟ ꯇꯣꯉꯥꯟ ꯇꯣꯉꯥꯟꯕ ꯑꯦꯊꯅꯤꯛ ꯒ꯭ꯔꯨꯞꯁꯤꯡꯁꯦ ꯂꯥꯁ ꯆꯍꯤ ꯂꯤꯁꯤꯡ ꯀꯌꯥꯗ ꯑꯩꯈꯣꯏ ꯄꯨꯟꯅ ꯃꯅꯤꯄꯨꯔꯗ ꯑꯩꯈꯣꯏ ꯍꯧꯃꯤꯟꯅꯔꯒ, ꯂꯩꯃꯤꯟꯅꯔꯒ, ꯈꯨꯟꯗꯥꯃꯤꯟꯅꯔꯒ ꯂꯩꯃꯤꯟꯅꯕ from time immemorial ꯑꯩꯈꯣꯏꯒꯤ ꯑꯦꯟꯁꯦꯁꯇꯔꯁ ꯃꯌꯥꯝꯅ, ꯒ꯭ꯔꯦꯠ ꯒ꯭ꯔꯥꯟꯐꯥꯗꯔꯁ ꯃꯌꯥꯝꯅ ꯇꯥꯃꯤꯟꯅꯔꯒ ꯂꯥꯛꯏ꯫ ꯍꯧꯈꯤꯕ ꯅꯕꯦꯝꯕꯔꯒꯤ ꯇꯥꯡ 30ꯗꯒꯤ ꯉꯁꯤ ꯐꯥꯎꯕꯗ ꯀꯛꯆꯤꯡ ꯑꯃꯗꯤ ꯂꯝꯖꯥꯎꯗꯒꯤ ꯃꯤꯑꯣꯏ ꯑꯅꯤ ꯑꯣꯚꯔꯗꯣꯁꯗ ꯁꯤꯈ꯭ꯔꯕ ꯃꯇꯨꯡꯗ ꯅꯤꯁꯥ ꯊꯤꯡꯕꯒꯤ ꯈꯣꯡꯖꯪ ꯀꯟꯁꯤꯜꯂꯛꯂꯤ꯫ ꯃꯌꯥꯏ ꯀꯥꯕ ꯅꯤꯁꯥ ꯂꯩꯕ ꯂꯥꯛꯄꯅꯤ ꯍꯥꯏꯕ ꯃꯤꯑꯣꯏ 16 ꯁꯣꯔꯥꯒꯤ ꯃꯧꯂꯨꯕꯤꯁꯤꯡ, ꯄ꯭ꯔꯙꯥꯟ ꯑꯃꯗꯤ ꯃꯦꯝꯕꯔꯁꯤꯡꯅ ꯐꯥꯔꯒ ꯀꯛꯆꯤꯡ ꯄꯨꯂꯤꯁꯇ ꯁꯤꯟꯅꯈ꯭ꯔꯦ ꯍꯥꯏꯔꯤ꯫ ꯃꯅꯤꯄꯨꯔꯒꯤ ꯐꯪꯐꯝ ꯊꯣꯛꯄ ꯀꯣꯇꯥ ꯃꯥꯡꯍꯟꯗꯅ ꯖꯖ ꯃꯉꯥ ꯁꯣꯏꯗꯅ ꯍꯥꯞꯀꯅꯤ ꯍꯥꯏꯕꯒꯤ ꯑꯏꯕ ꯊꯥꯖꯕ ꯄꯤꯔꯕꯗꯤ ꯍꯥꯏ ꯀꯣꯔꯠ ꯕꯥꯔ ꯑꯦꯁꯣꯁꯤꯌꯦꯁꯟꯒꯤ ꯈꯣꯡꯖꯪ ꯍꯟꯗꯣꯛꯀꯅꯤ ꯍꯥꯏꯅ ꯑꯦꯗꯚꯣꯀꯦꯠ ꯈꯥꯏꯗꯦꯝ ꯃꯅꯤꯅ ꯄꯥꯎꯃꯤꯁꯤꯡꯗ ꯐꯣꯡꯗꯣꯛꯈ꯭ꯔꯦ꯫ ꯍꯥꯏ ꯀꯣꯔꯠ ꯕꯥꯔ ꯑꯦꯁꯣꯁꯤꯌꯦꯁꯟꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯗꯨꯗ ꯑꯦꯁꯣꯁꯤꯌꯦꯁꯟꯒꯤ ꯄ꯭ꯔꯁꯤꯗꯦꯟꯠ ꯑꯦꯟ ꯀꯨꯃꯥꯔꯖꯤꯠꯅ ꯉꯁꯤ ꯑꯦꯁꯣꯁꯤꯌꯦꯁꯟꯒꯤ ꯃꯤꯐꯝ ꯄꯥꯡꯊꯣꯛꯇꯨꯅ ꯋꯥꯔꯦꯞ ꯀꯌꯥ ꯂꯧꯔꯦ, ꯇꯥꯜꯂꯤꯕ ꯗꯥꯕꯤꯁꯤꯡ ꯐꯪꯗ꯭ꯔꯤꯕ ꯐꯥꯎꯕ ꯈꯣꯡꯖꯪ ꯆꯪꯁꯤꯟꯒꯅꯤ ꯍꯥꯏꯈꯤ꯫ ꯑꯦꯗꯚꯣꯀꯦꯠ ꯈꯥꯏꯗꯦꯝ ꯃꯅꯤꯅ ꯑꯦꯁꯣꯁꯤꯌꯦꯁꯟ ꯑꯁꯤꯅ ꯆꯪꯁꯤꯜꯂꯤꯕ ꯈꯣꯡꯖꯪ ꯑꯁꯤ ꯒꯧꯍꯥꯇꯤ ꯍꯥꯏ ꯀꯣꯔꯠꯀꯤ ꯆꯤꯐ ꯖꯁꯇꯤꯁꯅ ꯇꯥꯕꯤꯗꯕ ꯍꯥꯏꯕꯁꯤ ꯂꯥꯏꯕꯛ ꯊꯤꯕꯅꯤ ꯍꯥꯏꯈꯤ꯫ ꯑꯣꯅꯔꯦꯕꯜ ꯆꯤꯐ ꯃꯤꯅꯤꯁꯇꯔꯅ ꯌꯨꯅꯤꯌꯟ ꯂꯣ ꯃꯤꯅꯤꯁꯇꯔꯗ, ꯑꯗꯨꯒ ꯆꯤꯐ ꯖꯁꯇꯤꯁꯇ, ꯃꯔꯤ ꯂꯩꯅꯕ ꯑꯣꯊꯣꯔꯤꯇꯤꯗ, ꯁꯦꯟꯇ꯭ꯔꯦꯜ ꯒꯣꯔꯃꯦꯟꯅꯆꯤꯡꯕꯗ ꯇꯛꯁꯤꯟꯗꯅ ꯑꯩꯈꯣꯏ ꯌꯥꯔꯒꯅꯤ ꯍꯥꯏꯕ ꯑꯗꯨꯒꯨꯝꯕꯒꯤ ꯑꯦꯁꯨꯔꯦꯟꯁ ꯑꯃ ꯄꯤꯕ ꯅꯠꯇ꯭ꯔꯤꯕ ꯐꯥꯎꯕꯗꯤ ꯑꯩꯈꯣꯏ ꯁ꯭ꯇ꯭ꯔꯥꯏꯛꯁꯤ ꯆꯠꯊꯒꯅꯤ ꯍꯥꯏꯕꯅꯤ꯫ Chief Justice of Gauhati High Courtꯁꯤꯅ ꯃꯥꯅ ꯔꯤꯀꯣꯃꯦꯟ ꯇꯧꯗꯧꯅꯦꯕ, ꯑꯦꯕꯖꯣꯔꯕ ꯇꯧ ꯇꯥꯔꯗꯤ, ꯁꯨꯝ ꯁꯨꯝꯕ ꯖꯖꯁꯦ ꯑꯍꯣꯡꯕ ꯆꯥꯎꯕꯁꯦ ꯃꯅꯤꯄꯨꯔꯗ ꯊꯥꯎ ꯍꯥꯏꯗꯅ ꯌꯨꯅꯤꯌꯟ ꯒꯣꯔꯃꯦꯟꯇ, ꯆꯤꯐ ꯖꯁꯇꯤꯁꯇ, ꯑꯗꯨꯒ ꯄ꯭ꯔꯁꯤꯗꯦꯟꯠꯇ ꯊꯥꯗꯣꯔꯤꯕꯅꯦꯕ꯫ ꯑꯗꯨꯅ ꯍꯥꯏꯔꯤꯕꯁꯤꯡꯁꯤ ꯇꯧꯗꯦ꯫ ꯅꯣꯡꯃꯇ ꯃꯥ ꯂꯥꯛꯇꯅ ꯁ꯭ꯇ꯭ꯔꯥꯏꯛ ꯇꯧꯕꯁꯤꯗ ꯃꯥꯅ ꯊꯦꯝꯖꯤꯟꯕꯁꯨ ꯇꯧꯗꯦ꯫ ꯑꯗꯨ ꯃꯥ ꯃꯅꯤꯄꯨꯔꯒꯤꯗꯃꯛꯇ ꯈꯟꯗꯕ ꯃꯤ ꯑꯃ ꯑꯣꯏꯌꯦꯕ꯫ ꯃꯅꯤꯄꯨꯔ ꯁꯔꯀꯥꯔꯅ ꯏꯪ 2006ꯇ ADCꯒꯤ ꯑꯣꯖꯥ 1113 ꯔꯤꯒꯨꯂꯔ ꯑꯣꯏꯅ ꯊꯕꯛ ꯍꯥꯞꯈ꯭ꯔꯕ ꯃꯇꯨꯡꯗ, ꯑꯣꯖꯥ 835 ꯑꯁꯤ ꯏꯪ 2001ꯒꯤ ꯑꯦꯄ꯭ꯔꯤꯜꯗꯒꯤ ꯇꯣꯂꯣꯞ ꯄꯤꯕꯤꯗꯅ ꯊꯝꯂꯛꯂꯤꯕ ꯑꯁꯤ ꯌꯦꯡꯁꯤꯟꯕꯤꯌꯨ ꯍꯥꯏꯅ Federation of All Tribal Youth Club ꯃꯅꯤꯄꯨꯔꯅ ꯉꯁꯤ ꯒꯚꯔꯅꯔꯗ ꯃꯦꯃꯣꯔꯦꯟꯗꯝ ꯑꯃ ꯄꯤꯁꯤꯟꯈ꯭ꯔꯦ꯫ ꯃꯁꯤꯒꯤ ꯃꯇꯥꯡꯗ ꯐꯦꯗꯔꯦꯁꯟ ꯑꯁꯤꯅ ꯃꯅꯤꯄꯨꯔ ꯄ꯭ꯔꯦꯁ ꯀ꯭ꯂꯕꯇ ꯄꯥꯎꯒꯤ ꯃꯤꯐꯝ ꯑꯃ ꯄꯥꯡꯊꯣꯛꯈ꯭ꯔꯦ꯫ ꯐꯦꯗꯔꯦꯁꯟꯒꯤ ꯄ꯭ꯔꯁꯤꯗꯦꯟꯠ ꯑꯥꯁꯤꯡꯅ ꯃꯅꯤꯄꯨꯔ ꯁꯔꯀꯥꯔꯅ ꯆꯠꯊꯔꯤꯕ ꯊꯧꯑꯣꯡ ꯑꯁꯤ ꯄꯦꯟꯗꯦ, ꯀꯣꯔꯠꯅꯁꯨ ꯑꯣꯖꯥꯁꯤꯡꯒꯤ ꯅꯝꯁꯤꯟꯗꯨꯅ ꯂꯩꯔꯤꯕ ꯇꯣꯂꯣꯞꯁꯤꯡ ꯄꯤꯊꯣꯛꯄꯤꯅꯕ ꯈꯪꯍꯟꯈꯤꯕ ꯂꯩꯈ꯭ꯔꯕꯅꯤ꯫ ꯑꯊꯨꯕ ꯃꯇꯝꯗ ꯄꯤꯊꯣꯛꯇꯅ ꯂꯩꯔꯤꯕ ꯁꯦꯟꯐꯝꯁꯤꯡ ꯄꯤꯊꯣꯛꯇꯨꯅ ꯊꯕꯛ ꯃꯈꯥ ꯆꯠꯊꯕ ꯌꯥꯍꯟꯕꯤꯌꯨ꯫ ꯁꯔꯀꯥꯔꯅ ꯇꯨꯃꯤꯟꯅ ꯂꯩꯁꯤꯜꯂꯕꯗꯤ ꯌꯨꯅꯤꯌꯟ ꯇ꯭ꯔꯥꯏꯕꯦꯜ ꯑꯦꯐꯤꯌꯔꯁ ꯃꯤꯅꯤꯁꯇꯔꯗ ꯋꯥꯀꯠꯄꯒ ꯂꯣꯏꯅꯅ ꯈꯣꯡꯖꯪ ꯀꯌꯥ ꯆꯪꯁꯤꯜꯂꯒꯅꯤ ꯍꯥꯏꯈꯤ꯫ 835 ꯑꯣꯖꯥ ꯑꯁꯤꯒꯤ ꯐꯦꯃꯤꯂꯤ ꯂꯥꯛꯑꯗꯤ ꯅꯤꯌꯔꯂꯤ 5000, 6000ꯁꯤ ꯋꯥꯒꯗꯧꯔꯤꯕꯅꯦꯕꯀꯣ꯫ ꯃꯗꯨꯅ ꯃꯁꯤꯒꯤ ꯒ꯭ꯔꯤꯚꯥꯟꯁꯁꯦ ꯃꯌꯥꯝꯁꯦ ꯃꯁꯤ ꯈꯪꯉꯒ ꯃꯁꯤꯗꯤ ꯒꯣꯔꯃꯦꯟꯅ ꯑꯊꯨꯕꯗ ꯃꯁꯤꯒꯤ ꯃꯤꯠꯌꯦꯡ ꯆꯪꯕꯤꯌꯨ꯫ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯂꯝꯕ ꯊꯧꯕꯥꯜ ꯋꯥꯡꯃ ꯇꯥꯕꯗꯒꯤ ꯌꯥꯡꯂꯦꯝ ꯅꯥꯎꯕꯒꯤ ꯑꯁꯤꯕ ꯍꯛꯆꯥꯡ ꯍꯧꯖꯤꯛ ꯐꯥꯎꯕ ꯏꯃꯨꯡ ꯃꯅꯨꯡꯅ ꯂꯧꯗꯅ ꯂꯩꯔꯤ꯫ ꯑꯃꯔꯣꯝꯗ ꯃꯔꯤ ꯂꯩꯅꯕ ꯃꯤꯑꯣꯏꯁꯤꯡꯅ ꯑꯁꯤꯕ ꯍꯛꯆꯥꯡ ꯑꯁꯤꯒꯤ ꯃꯇꯥꯡꯗ ꯂꯥꯛꯂꯤꯕ ꯇꯥꯡ 4ꯒꯤ ꯅꯨꯡꯊꯤꯜ ꯄꯨꯡ 2 ꯐꯥꯎꯕꯒꯤ ꯃꯅꯨꯡꯗ ꯀ꯭ꯂꯦꯝ ꯇꯧꯔꯗ꯭ꯔꯕꯗꯤ ꯍꯧꯅꯕꯤ ꯃꯇꯨꯡ ꯏꯟꯅ ꯗꯤꯁꯄꯣꯖ ꯇꯧꯔꯒꯅꯤ ꯍꯥꯏꯔꯤ꯫ ꯆꯩꯔꯛꯁꯤꯗ ꯅꯥꯎꯕ ꯃꯤꯁꯤꯒꯤ ꯃꯇꯥꯡꯗ ꯆꯪꯁꯤꯟꯈꯤꯕ ꯃꯤꯌꯥꯝꯒꯤ ꯈꯣꯡꯖꯪꯗ ꯂꯩꯈꯤꯗ꯭ꯔꯕ ꯊꯧꯕꯥꯜ ꯋꯥꯡꯃ ꯇꯥꯕꯗꯒꯤ ꯃꯅꯤꯆꯟꯗ꯭ꯔꯒꯤ ꯑꯁꯤꯕ ꯍꯛꯆꯥꯡ ꯑꯁꯤꯁꯨ ꯂꯥꯛꯂꯤꯕ ꯇꯥꯡ 5ꯒꯤ ꯅꯨꯡꯊꯤꯜ ꯄꯨꯡ 1 ꯐꯥꯎꯕꯒꯤ ꯃꯅꯨꯡꯗ ꯃꯔꯤ ꯂꯩꯅꯕ ꯃꯤꯑꯣꯏꯁꯤꯡꯅ ꯀ꯭ꯂꯦꯝ ꯇꯧꯔꯗ꯭ꯔꯕꯗꯤ ꯗꯤꯁꯄꯣꯖ ꯇꯧꯔꯒꯅꯤ꯫ ꯃꯈꯣꯏ ꯑꯅꯤꯒꯤ ꯑꯁꯤꯕ ꯍꯛꯆꯥꯡ ꯑꯗꯨꯗꯤ ꯄꯣꯁꯠꯃꯣꯔꯇꯦꯝ ꯇꯧꯈ꯭ꯔꯦ ꯍꯥꯏꯅ ꯄꯨꯂꯤꯁꯅ ꯈꯪꯍꯜꯂꯛꯂꯤ꯫ ꯑꯃꯔꯣꯝꯗ, ꯕꯤꯁꯦꯁꯣꯔ ꯑꯃꯗꯤ ꯃꯅꯤꯆꯟꯗ꯭ꯔꯅ ꯂꯩꯈꯤꯗꯕꯒꯤ ꯃꯇꯥꯡꯗ ꯁꯦꯝꯈꯤꯕ JACꯅ ꯆꯤꯐ ꯃꯤꯅꯤꯁꯇꯔꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯗꯨꯗ ꯄꯜꯂꯤꯕ ꯋꯥꯐꯝꯁꯤꯡ ꯑꯗꯨꯗꯤ, ꯃꯤꯁꯤ ꯑꯅꯤ ꯑꯁꯤꯒꯤ ꯃꯇꯥꯡꯗ ꯑꯊꯨꯕ ꯃꯇꯝꯗ ꯖꯨꯗꯤꯁꯤꯌꯦꯜ ꯏꯟꯀ꯭ꯋꯥꯔꯤ ꯇꯧꯗꯨꯅ ꯂꯣꯏꯁꯤꯟꯒꯅꯤ ꯍꯥꯏꯕꯒꯤ ꯊꯥꯖꯕ ꯁꯔꯀꯥꯔꯅ JACꯗ ꯄꯤꯕ ꯑꯃꯗꯤ ꯃꯔꯥꯜ ꯂꯩꯔꯦ ꯈꯪꯂꯕ ꯃꯤꯑꯣꯏꯁꯤꯡ ꯃꯤꯌꯥꯝ ꯃꯃꯥꯡꯗ ꯄꯨꯊꯣꯛꯇꯨꯅ ꯑꯥꯏꯟꯒꯤ ꯑꯣꯏꯕ ꯆꯩꯔꯥꯛ ꯄꯤꯒꯗꯕꯅꯤ ꯍꯥꯏꯔꯤ꯫ ꯋꯥꯐꯝꯁꯤꯡ ꯑꯁꯤ ꯌꯥꯗ꯭ꯔꯤꯕ ꯃꯈꯩ JACꯅ ꯑꯁꯤꯕ ꯍꯛꯆꯥꯡ ꯂꯧꯗꯕꯒ ꯂꯣꯏꯅꯅ ꯃꯈꯥ ꯇꯥꯅ ꯈꯣꯡꯖꯪ ꯆꯪꯁꯤꯟꯒꯅꯤ ꯍꯥꯏꯔꯤ꯫ ꯉꯁꯤ ꯅꯨꯡꯊꯤꯜ ꯄꯨꯡ 2ꯔꯣꯝ ꯇꯥꯕ ꯃꯇꯝꯗ ꯋꯥꯡꯖꯤꯡ ꯄꯨꯂꯤꯁꯀꯤ ꯃꯥꯌꯣꯛꯅꯕꯗ ꯂꯩꯕ ꯂꯩꯁꯥꯡꯊꯦꯝ ꯕ꯭ꯔꯖꯕꯤꯙꯨ ꯀꯧꯕ ꯃꯤꯑꯣꯏ ꯑꯃꯒꯤ ꯌꯨꯝꯗ ꯕꯣꯝ ꯑꯃ ꯂꯩꯔꯝꯂꯦ ꯍꯥꯏꯔꯤ꯫ ꯑꯉꯥꯡꯁꯤꯡꯅ ꯕꯣꯝ ꯑꯗꯨ ꯄꯥꯏꯗꯨꯅ ꯁꯥꯟꯅꯔꯝꯕꯗꯒꯤ ꯈꯪꯅꯔꯛꯈꯤꯕꯅꯤ ꯍꯥꯏꯔꯤ꯫ ꯄꯨꯂꯤꯁ ꯂꯥꯛꯇꯨꯅ ꯕꯣꯝ ꯑꯗꯨ ꯂꯧꯈꯠꯈ꯭ꯔꯦ꯫ ꯃꯇꯝ ꯈꯔꯒꯤ ꯃꯃꯥꯡꯗ ꯏꯔꯣꯝ ꯃꯩꯖ꯭ꯔꯥꯎꯗꯒꯤ ꯊꯤꯌꯥꯝ ꯔꯣꯃꯦꯟ ꯀꯧꯕ ꯃꯤꯑꯣꯏ ꯑꯃ ꯍꯥꯠꯈꯤꯕꯗ ꯆꯦꯟꯅꯕ ꯄꯨꯂꯤꯁ ꯄꯔꯁꯣꯅꯦꯜꯁꯤꯡ ꯍꯣꯝ ꯃꯤꯅꯤꯁꯇꯔ ꯒꯥꯏꯈꯥꯡꯉꯝꯅ ꯑꯥꯏꯟꯒꯤ ꯑꯣꯏꯕ ꯊꯕꯛ ꯂꯧꯈꯠꯅꯕ ꯑꯀꯟꯕ ꯊꯕꯛ ꯄꯥꯏꯈꯠꯂꯛꯄꯒ ꯂꯣꯏꯅꯅ ꯁꯥꯁꯤꯟꯅꯕ ꯃꯤꯍꯥꯠ ꯆꯠꯊꯕꯁꯤꯡ ꯂꯦꯝꯅ ꯊꯥꯔꯣꯏ ꯍꯥꯏꯈꯤꯕ ꯑꯃꯗꯤ ꯁꯨꯄ꯭ꯔꯤꯝ ꯀꯣꯔꯠꯅ ꯐꯦꯛ ꯑꯦꯟꯀꯥꯎꯟꯇꯔ ꯑꯃꯗꯤ ꯑꯦꯛꯁꯇ꯭ꯔꯥ ꯖꯨꯗꯤꯁꯤꯌꯦꯜ ꯀꯤꯂꯤꯡꯒꯤ ꯃꯔꯤꯛ ꯆꯨꯝꯕ ꯔꯤꯄꯣꯔꯠ ꯄꯤꯔꯛꯅꯕ ꯈꯪꯍꯜꯂꯛꯈꯤꯕꯗꯒꯤ ꯂꯝꯗꯝꯁꯤꯗ ꯃꯤ ꯍꯥꯠꯄꯒꯤ ꯈꯨꯠꯄꯨꯁꯤꯡꯒꯤ ꯃꯑꯣꯡ ꯍꯣꯡꯗꯣꯛꯂꯕ꯭ꯔꯥ ꯍꯥꯏꯕꯒꯤ ꯆꯤꯡꯅꯅꯤꯡꯉꯥꯏ ꯑꯣꯏꯔꯦ ꯍꯥꯏꯅ ꯍꯦꯔꯤꯀꯣꯟꯅ ꯈꯪꯍꯜꯂꯛꯂꯤ꯫ ꯑꯁꯤꯒꯨꯝꯕ ꯂꯨꯔꯕ ꯇꯥꯟꯐꯝ ꯑꯁꯤꯗ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯄꯣꯂꯤꯇꯤꯀꯦꯜ ꯄꯥꯔꯇꯤꯁꯤꯡ ꯑꯃꯗꯤ ꯄꯣꯂꯤꯇꯤꯁꯤꯌꯟꯁꯤꯡꯅ ꯇꯨꯃꯤꯟꯅ ꯌꯦꯡꯗꯨꯅ ꯂꯩꯕꯒꯤ ꯃꯇꯝ ꯅꯠꯇ꯭ꯔꯦ꯫ ꯑꯉꯝꯕ ꯊꯧꯅꯥ ꯄꯨꯊꯣꯛꯇꯨꯅ ꯑꯔꯥꯟꯕ ꯇꯧꯕꯁꯤꯡ ꯂꯝꯗꯝ ꯑꯁꯤꯗꯒꯤ ꯃꯔꯨ ꯐꯨꯛꯅ ꯍꯨꯟꯗꯣꯛꯈꯤꯅꯕ ꯍꯣꯠꯅꯕ ꯇꯥꯔꯦ ꯍꯥꯏꯔꯤ꯫ ꯅꯤꯉꯣꯜ ꯆꯥꯛꯀꯧꯕ ꯅꯨꯃꯤꯠꯇꯒꯤ ꯃꯐꯝ ꯈꯪꯗꯅ ꯀꯛꯆꯤꯡꯗꯒꯤ ꯃꯥꯡꯈꯤꯕ ꯅꯤꯇꯤꯟ ꯃꯥꯁꯤꯒꯤ ꯊꯧꯗꯣꯛ ꯌꯥꯅꯤꯡꯗꯕ ꯐꯣꯡꯗꯣꯛꯇꯨꯅ JACꯅ ꯉꯁꯤꯁꯨ ꯆꯠꯊꯈꯤꯕ ꯖꯦꯅꯔꯦꯜ ꯁ꯭ꯇ꯭ꯔꯥꯏꯛꯅ ꯃꯔꯝ ꯑꯣꯏꯗꯨꯅ ꯀꯛꯆꯤꯡ ꯕꯖꯥꯔ ꯌꯥꯎꯅ ꯂꯝꯗꯝ ꯑꯗꯣꯝꯗ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈꯤ꯫ JACꯅ ꯍꯌꯦꯡꯗꯒꯤ ꯏꯝꯐꯥꯜ ꯃꯣꯔꯦ ꯂꯝꯕꯤꯗ ꯕꯟꯗ ꯆꯠꯊꯔꯒꯅꯤ ꯍꯥꯏꯔꯤ꯫ ꯅꯕꯦꯝꯕꯔꯒꯤ ꯇꯥꯡ 28ꯗ ꯏꯝꯐꯥꯜꯗꯒꯤ ꯖꯤꯔꯤꯕꯥꯝꯗ ꯃꯥꯜ ꯆꯤꯡꯕ ꯆꯠꯈꯤꯕ ꯗ꯭ꯔꯥꯏꯚꯔ ꯁꯣꯔꯣꯈꯥꯏꯕꯝ ꯕꯥꯕꯨ ꯉꯁꯤ ꯐꯥꯎꯕ ꯁꯛꯈꯪꯗꯕꯁꯤꯡꯅ ꯐꯥꯈꯤꯕꯗꯒꯤ ꯊꯤꯕ ꯈꯪꯗꯅ ꯂꯩꯔꯤꯕꯕꯨ All Manipur Road Transport Drivers and Motor Workers Unionꯅ ꯅꯨꯡꯉꯥꯏꯇꯕ ꯐꯣꯡꯕꯒ ꯂꯣꯏꯅꯅ ꯑꯊꯨꯕ ꯃꯇꯝꯗ ꯇꯦꯛꯇ ꯀꯥꯏꯗꯅ ꯊꯥꯗꯣꯛꯄꯤꯔꯛꯅꯕ ꯑꯄꯤꯜ ꯇꯧꯔꯛꯂꯤ꯫ ꯂꯥꯛꯂꯤꯕ ꯇꯥꯡ 7 ꯐꯥꯎꯒꯤ ꯃꯅꯨꯡꯗ ꯊꯥꯗꯣꯔꯛꯇ꯭ꯔꯕꯗꯤ ꯇꯥꯡ 8ꯗꯒꯤ ꯗ꯭ꯔꯥꯏꯚꯔ ꯈꯨꯗꯤꯡꯃꯛꯅ ꯁ꯭ꯇꯤꯌꯔꯤꯡ ꯊꯥꯗꯣꯛꯇꯨꯅ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯔꯤ꯫ ꯁꯣꯁꯤꯌꯦꯜ ꯋꯦꯜꯐꯤꯌꯔ ꯑꯣꯐꯤꯁꯔ ꯆꯥꯟꯗꯦꯜ ꯑꯃꯁꯨꯡ DPO SSA ꯆꯥꯟꯗꯦꯜꯅ ꯁꯤꯟꯗꯨꯅ ꯋꯥꯔꯜ ꯗꯤꯁꯦꯕꯜ ꯗꯦꯒꯤ ꯊꯧꯔꯝ ꯃꯤꯁꯟ ꯕ꯭ꯂꯥꯏꯟ ꯁ꯭ꯀꯨꯜ ꯍꯩꯀꯛꯄꯣꯛꯄꯤꯗ ꯄꯥꯡꯊꯣꯛꯈ꯭ꯔꯦ꯫ ꯁꯤꯜꯂꯤ ꯂꯥꯡꯂꯤꯕꯒꯤ ꯃꯥꯏꯀꯩꯗꯒꯤ ꯗꯤꯁꯦꯕꯜ ꯄꯔꯁꯟ 15ꯗ ꯈꯨꯗꯣꯜꯄꯣꯠ ꯄꯤꯈꯤ꯫ ꯇꯣꯉꯥꯟ ꯇꯣꯉꯥꯟꯕ ꯗꯥꯕꯤꯗ Federation of Medical and Sales Representative Association of Indiaꯅ ꯍꯌꯦꯡ ꯆꯠꯊꯒꯗꯧꯔꯤꯕ ꯁ꯭ꯇ꯭ꯔꯥꯏꯛ ꯑꯁꯤꯗ Centre for Medical and Sales Representatives Union North Eastern Region ꯏꯝꯐꯥꯜꯅꯁꯨ ꯃꯄꯨꯡ ꯐꯥꯅ ꯁꯧꯒꯠꯀꯅꯤ ꯍꯥꯏꯔꯤ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ, 56ꯁꯨꯕ CC ꯃꯤꯠꯀꯤ ꯀ꯭ꯋꯥꯂꯤꯐꯥꯏꯌꯤꯡ ꯔꯥꯎꯟ ꯉꯁꯤꯗꯒꯤ ꯃꯄꯥꯜ ꯀꯥꯡꯖꯩꯕꯨꯡꯗ ꯍꯧꯗꯣꯛꯈ꯭ꯔꯦ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟ, ꯑꯝꯐꯥꯅ ꯁꯤꯟꯗꯨꯅ ꯆꯠꯊꯒꯗꯕ ꯇꯣꯔꯅꯥꯃꯦꯟꯠ ꯑꯁꯤꯒꯤ ꯍꯧꯗꯣꯛꯄꯒꯤ ꯊꯧꯔꯝꯗ ꯑꯝꯐꯥꯒꯤ ꯄ꯭ꯔꯁꯤꯗꯦꯟꯠ A Santosh Kumar ꯑꯃꯗꯤ ꯑꯦꯁꯣꯁꯤꯌꯦꯁꯟ ꯑꯁꯤꯒꯤ ꯃꯔꯨꯑꯣꯏꯕ ꯊꯧꯄꯨꯕꯁꯤꯡꯁꯨ ꯁꯔꯨꯛ ꯌꯥꯈꯤ꯫ ꯀ꯭ꯋꯥꯂꯤꯐꯥꯏꯌꯤꯡ ꯔꯥꯎꯟ ꯑꯁꯤꯗ ꯄꯨꯟꯅ ꯇꯤꯝ 17ꯅ ꯁꯔꯨꯛ ꯌꯥꯔꯤ꯫ ꯉꯁꯤ ꯁꯥꯟꯅꯈꯤꯕ ꯃꯦꯆ ꯑꯁꯤꯗ ABO ꯀꯛꯆꯤꯡꯅ FC ꯅꯤꯅꯧ ꯁꯗ ꯍꯤꯜꯁꯄꯨ ꯒꯣꯜ 1-0ꯗ ꯊꯣꯏꯈ꯭ꯔꯦ꯫ ABO ꯀꯛꯆꯤꯡꯒꯤ ꯑꯃꯠꯇ ꯉꯥꯏꯔꯕ ꯒꯣꯜ ꯑꯗꯨ Y Arnold ꯁꯤꯡꯅ ꯃꯦꯆ ꯑꯁꯤꯒꯤ ꯃꯤꯅꯤꯠ 68 ꯆꯠꯂꯛꯄ ꯃꯇꯝꯗ ꯆꯟꯕ ꯉꯝꯈꯤꯕꯅꯤ꯫ ꯀ꯭ꯋꯥꯂꯤꯐꯥꯏꯌꯤꯡ ꯔꯥꯎꯟ ꯑꯁꯤꯗꯒꯤ ꯇꯤꯝ ꯃꯔꯤ ꯈꯟꯒꯠꯇꯨꯅ ꯐꯥꯏꯅꯦꯜ ꯔꯥꯎꯟ ꯆꯪꯒꯗꯕꯅꯤ꯫ ꯍꯌꯦꯡ ꯑꯍꯥꯟꯕ ꯃꯦꯆꯇ YPHU Imphal ꯋꯦꯁ ꯑꯃꯗꯤ LLC Churachandpur ꯑꯅꯤꯅ ꯁꯥꯟꯅꯔꯒꯅꯤ꯫ ꯑꯅꯤꯁꯨꯕ ꯃꯦꯆꯇ ꯁꯤꯇꯤꯖꯟ ꯀ꯭ꯂꯕ ꯏꯝꯐꯥꯜ ꯏꯁꯀ SAO ꯀꯛꯆꯤꯡꯒ ꯑꯅꯤꯁꯨꯕ ꯃꯦꯆꯇ ꯂꯝꯕꯥ ꯇꯧꯅꯔꯒꯅꯤ꯫ ꯑꯃꯣꯐꯥ ꯃꯣꯏꯔꯥꯡꯅ ꯁꯤꯟꯗꯨꯅ ꯃꯣꯏꯔꯥꯡꯒꯤ ꯃꯜꯇꯤꯄꯔꯄꯁ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯆꯠꯊꯔꯤꯕ ꯂꯣꯛꯇꯥꯛ ꯇ꯭ꯔꯣꯐꯤꯒꯤ ꯉꯁꯤ ꯁꯥꯟꯅꯈꯤꯕ ꯃꯦꯆꯇ ꯇ꯭ꯔꯨꯛꯄꯨ ꯅꯝꯕꯣꯜ ꯑꯃꯗꯤ ꯀ꯭ꯂꯥꯁꯥ ꯀꯩꯅꯧ ꯒꯣꯜ ꯑꯃꯃꯝ ꯆꯟꯅꯗꯨꯅ ꯗ꯭ꯔꯣ ꯆꯠꯈ꯭ꯔꯦ꯫ ꯁꯒꯣꯜꯕꯟ ꯕꯤꯖꯣꯏ ꯒꯣꯕꯤꯟꯗ ꯒ꯭ꯔꯥꯎꯟꯗ ꯆꯠꯊꯔꯤꯕ ꯁꯒꯣꯜꯕꯟ ꯀꯦꯟꯗ꯭ꯔ 7-a-side open football ꯇꯣꯔꯅꯥꯃꯦꯟꯠꯀꯤ ꯉꯁꯤ ꯁꯥꯟꯅꯈꯤꯕ ꯃꯦꯆꯇ LYU all ꯂꯝꯕꯨꯂꯦꯟꯅ MPC Keishampat ꯊꯣꯛꯆꯣꯝ ꯂꯩꯀꯥꯏꯕꯨ ꯒꯣꯜ 24-0ꯗ ꯊꯣꯏꯈ꯭ꯔꯦ꯫ ꯑꯅꯤꯁꯨꯕ ꯃꯦꯆꯇ KKYU Keishamthong ꯀꯕꯨꯏꯈꯨꯜꯅ ꯁꯤꯇꯤꯖꯟ ꯁꯂꯥꯝ ꯂꯩꯀꯥꯏꯕꯨ ꯒꯣꯜ 7-1ꯗ ꯃꯥꯏꯊꯤꯕ ꯄꯤꯈ꯭ꯔꯦ꯫ ꯑꯍꯨꯝꯁꯨꯕ ꯃꯦꯆꯇ ꯁꯥꯟ ꯊꯥꯡꯖꯝ ꯂꯩꯀꯥꯏꯅ SYDO ꯃꯣꯏꯔꯥꯡ ꯂꯩꯔꯛ ꯑꯈꯥꯝ ꯂꯩꯀꯥꯏꯕꯨ ꯒꯣꯜ 2-1ꯗ ꯃꯥꯏꯊꯤꯕ ꯄꯤꯈ꯭ꯔꯦ꯫ ꯃꯅꯤꯄꯨꯔ ꯃꯥꯁꯇꯔ ꯑꯦꯊꯂꯦꯇꯤꯛ ꯑꯦꯁꯣꯁꯤꯌꯦꯁꯟꯒꯤ ꯖꯦꯅꯔꯦꯜ ꯕꯣꯗꯤ ꯃꯤꯇꯤꯡ ꯊꯥ ꯑꯁꯤꯒꯤ 9ꯗ ꯄꯥꯡꯊꯣꯛꯂꯒꯅꯤ ꯍꯥꯏꯔꯤ꯫ East Zone Cricket Tournament for Disable ꯉꯁꯤꯗꯒꯤ ꯊꯥꯎ ꯒ꯭ꯔꯥꯎꯟꯗ ꯍꯧꯗꯣꯛꯈ꯭ꯔꯦ꯫ All Manipur Disable and Physical Handicap Development Associationꯅ world disable ꯗꯦꯒ ꯃꯔꯤ ꯂꯩꯅꯅ ꯄꯥꯡꯊꯣꯛꯂꯤꯕ ꯇꯣꯔꯅꯥꯃꯦꯟꯠ ꯑꯁꯤꯗ ꯖꯔꯈꯟ, ꯕꯤꯍꯥꯔ ꯑꯃꯗꯤ ꯍꯣꯁ ꯇꯤꯝ ꯑꯣꯏꯔꯤꯕ ꯃꯅꯤꯄꯨꯔꯅ ꯁꯔꯨꯛ ꯌꯥꯔꯤ꯫ ꯇꯣꯔꯅꯥꯃꯦꯟꯠ ꯑꯁꯤ ꯍꯧꯗꯣꯛꯄꯒꯤ ꯊꯧꯔꯝꯗ MLA ꯕꯤꯔꯥ, ꯕꯣꯁꯦꯝꯒꯤ ꯆꯦꯌꯔꯃꯦꯟ ꯄꯤ ꯙꯅꯀꯨꯃꯥꯔ ꯑꯃꯗꯤ ICFDꯒꯤ ꯖꯦꯅꯦꯔꯦꯜ ꯁꯦꯀ꯭ꯔꯦꯇꯔꯤ ꯗꯣꯛꯇꯔ ꯁꯤꯗꯤꯀꯤꯁꯨ ꯁꯔꯨꯛ ꯌꯥꯈꯤ꯫ ꯉꯁꯤ ꯁꯥꯟꯅꯈꯤꯕ ꯑꯍꯥꯟꯕ ꯃꯦꯆꯇ ꯖꯔꯈꯟꯅ ꯃꯅꯤꯄꯨꯔꯕꯨ ꯔꯟ 103ꯗ ꯊꯣꯏꯈ꯭ꯔꯦ꯫ ꯖꯔꯈꯟꯅ ꯇꯣꯁ ꯇꯧꯗꯨꯅ ꯑꯍꯥꯟꯕ ꯕꯦꯇꯤꯡ ꯇꯧꯈꯤ꯫ ꯃꯗꯨꯗ ꯖꯔꯈꯟꯅ ꯑꯣꯚꯔ 12ꯗ ꯋꯤꯀꯦꯠ ꯇꯔꯨꯛ ꯇꯨꯔꯒ ꯔꯟ 135 ꯂꯧꯈꯤ꯫ ꯃꯗꯨꯒꯤ ꯄꯥꯎꯈꯨꯝꯗ ꯃꯅꯤꯄꯨꯔꯅ ꯑꯣꯚꯔ 12ꯗ ꯋꯤꯀꯦꯠ ꯇꯔꯨꯛ ꯇꯨꯔꯒ ꯁꯨꯞꯅꯒꯤ ꯔꯟ 32 ꯈꯛ ꯂꯧꯈꯤ꯫ ꯑꯅꯤꯁꯨꯕ ꯃꯦꯆꯇ ꯖꯔꯈꯟꯅ ꯕꯤꯍꯥꯔꯕꯨ ꯔꯟ 69ꯗ ꯃꯥꯏꯊꯤꯕ ꯄꯤꯈꯤ꯫ ꯃꯦꯆ ꯑꯗꯨꯗ ꯖꯔꯈꯟꯅ ꯑꯣꯚꯔ 12ꯗ ꯋꯤꯀꯦꯠ ꯃꯉꯥ ꯇꯨꯔꯒ ꯔꯟ 110 ꯂꯧꯈꯤ꯫ ꯑꯃꯔꯣꯝꯗ ꯕꯤꯍꯥꯔꯅ ꯑꯣꯚꯔ 11ꯗ ꯋꯤꯀꯦꯠ ꯂꯣꯏꯅ ꯇꯨꯔꯒ ꯔꯟ 41 ꯈꯛ ꯁ꯭ꯀꯣꯔ ꯇꯧꯕ ꯉꯝꯈꯤ꯫ ꯍꯌꯦꯡ ꯐꯥꯏꯅꯦꯜ ꯃꯦꯆ ꯁꯥꯟꯅꯗꯨꯅ ꯇꯣꯔꯅꯥꯃꯦꯟꯠ ꯑꯁꯤ ꯂꯣꯏꯁꯤꯜꯂꯒꯅꯤ꯫ ꯍꯧꯖꯤꯛ ꯉꯁꯤ ꯅꯣꯡꯃꯒꯤ ꯑꯣꯏꯕ ꯑꯏꯪ ꯑꯁꯥꯒꯤ ꯆꯥꯡ꯫ ꯉꯁꯤꯒꯤ ꯈ꯭ꯋꯥꯏꯗꯒꯤ ꯁꯥꯈꯤꯕꯒꯤ ꯆꯥꯡ ꯗꯤꯒ꯭ꯔꯤ ꯁꯦꯜꯁꯤꯌꯁ 24.2, ꯈ꯭ꯋꯥꯏꯗꯒꯤ ꯏꯪꯕꯒꯤ ꯆꯥꯡ ꯗꯤꯒ꯭ꯔꯤ ꯁꯦꯜꯁꯤꯌꯁ 6.8, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 78, ꯅꯨꯃꯤꯗꯥꯡꯋꯥꯏꯔꯝꯗ ꯆꯥꯗ 69, ꯅꯣꯡꯖꯨꯒꯤ ꯆꯥꯡ ꯅꯤꯜ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯨꯀꯤ ꯂꯥꯜꯍꯧ ꯂꯨꯞꯁꯤꯡ ꯁꯔꯀꯥꯔꯒ ꯇꯧꯅꯔꯤꯕ ꯁꯁꯄꯦꯟꯁꯟ ꯑꯣꯐ ꯑꯣꯄꯔꯦꯁꯟ ꯆꯍꯤ ꯑꯃ ꯃꯈꯥ ꯇꯥꯅ ꯁꯥꯡꯗꯣꯛꯅꯕ ꯀꯦꯕꯤꯅꯦꯠꯅ ꯌꯥꯈ꯭ꯔꯦ꯫ ꯄ꯭ꯔꯤꯊꯤꯕꯤꯒꯤ ꯑꯇꯩ ꯃꯐꯝꯗ ꯄꯥꯡꯊꯣꯛꯅꯕꯒꯨꯝ ꯃꯅꯤꯄꯨꯔꯗꯁꯨ ꯋꯥꯔꯜꯗ ꯗꯤꯁꯦꯕꯜ ꯗꯦꯒꯤ ꯊꯧꯔꯝ ꯄꯥꯡꯊꯣꯛꯅꯈ꯭ꯔꯦ꯫ ꯑꯃꯗꯤ ꯂꯣꯛꯇꯥꯛꯀꯤ ꯐꯨꯝꯗꯤ ꯁꯦꯡꯕꯒꯤ ꯀꯥꯏꯊꯣꯛꯈ꯭ꯔꯤꯕ ꯁꯦꯟꯐꯝꯒ ꯇꯧꯔꯝꯂꯤꯕ ꯊꯕꯛꯀ ꯆꯥꯟꯅꯗ꯭ꯔꯦ ꯍꯥꯏꯅ BJPꯅ ꯐꯣꯡꯗꯣꯛꯈ꯭ꯔꯦ꯫ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫